ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯈꯨꯗꯣꯞꯀꯤ ꯁꯤꯖꯟ 2 ꯂꯦꯝꯕꯒꯤ ꯑꯍꯨꯝꯁꯨꯕ ꯁꯔꯨꯛ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ ꯀꯔꯤ ꯊꯣꯔꯛꯄ ꯍꯥꯏꯕꯗꯨ ꯍꯧꯖꯤꯛ ꯋꯥꯔꯤ ꯑꯁꯤ ꯇꯥꯃꯤꯟꯅꯔꯒ ꯃꯌꯥꯝ ꯄꯨꯟꯅ ꯈꯪꯃꯤꯟꯅꯔꯁꯤ꯫ ꯍꯧꯖꯤꯛ ꯇꯥꯃꯤꯟꯅꯔꯁꯤ ꯂꯦꯝꯕꯒꯤ ꯑꯍꯨꯝꯁꯨꯕ ꯁꯔꯨꯛ꯫ ꯍꯧꯖꯤꯛꯇꯤ ꯂꯦꯝꯕ ꯊꯣꯡ ꯑꯗꯨ ꯇꯞꯅ ꯉꯥꯁꯤꯜꯂꯝꯂꯒ ꯇꯞꯅ ꯃꯈꯥ ꯊꯪꯕ ꯌꯦꯅꯈꯥꯔꯣꯝꯗ ꯆꯪꯉꯛꯏ꯫ ꯇꯣꯔꯆ ꯑꯗꯨꯁꯨ ꯊꯥꯟꯕ ꯅꯠꯇꯦ, ꯍꯨꯔꯥꯟꯕ ꯑꯣꯏꯔꯝꯂꯕꯗꯤ ꯐꯥꯔꯒꯦ ꯃꯇꯥꯒꯨꯝ꯫ ꯑꯁꯨꯝꯅ ꯆꯪꯂꯛꯄꯅ ꯍꯧꯖꯤꯛꯇꯤ ꯌꯦꯅꯈꯥ ꯑꯗꯨ ꯌꯧꯔꯛꯂꯤ꯫ ꯅꯣꯡꯒ ꯃꯪꯕꯒ ꯌꯦꯅꯈꯥ ꯑꯗꯨꯗꯤ ꯄꯨꯡꯃꯝ ꯃꯝꯃꯤ, ꯀꯔꯤꯒꯨꯝꯕ ꯑꯃꯠꯇ ꯎꯕ ꯅꯠꯇꯦ꯫ ꯉꯥꯏꯍꯥꯛꯇꯤ ꯇꯨꯃꯤꯟꯅ ꯂꯦꯞꯄꯤ, ꯑꯗꯨꯕꯨ ꯍꯟꯗꯛꯇꯤ ꯀꯔꯤꯃꯠꯇ ꯆꯦꯛꯃꯨꯛ ꯂꯥꯎꯔꯛꯇꯦ꯫ ꯂꯦꯝꯕꯁꯨ ꯆꯤꯡꯅꯕ ꯑꯃꯒ ꯂꯣꯏꯅꯗꯨꯅ ꯏꯃꯨꯡꯗ ꯆꯪꯂꯒꯦ ꯍꯥꯏꯗꯨꯅ ꯃꯃꯥꯏ ꯑꯗꯨ ꯂꯩꯊꯣꯔꯛꯄꯗ ꯃꯇꯨꯡꯂꯣꯝꯗꯒꯤ ꯁꯣꯔꯣ ꯁꯣꯔꯣ ꯍꯥꯏꯗꯨꯅ ꯁꯞꯇ꯭ꯔ ꯑꯃ ꯇꯧꯔꯛꯏ꯫ ꯍꯟꯗꯛꯇꯤ ꯂꯦꯝꯕ ꯈꯪꯍꯧꯗꯅ ꯃꯃꯥꯏ ꯑꯗꯨ ꯐꯠ ꯂꯩꯊꯣꯔꯛꯏ, ꯑꯗꯨꯒ ꯇꯣꯔꯆ ꯂꯥꯏꯠ ꯑꯗꯨ ꯈꯪꯊꯥꯟ ꯊꯥꯜꯂꯤ꯫ ꯍꯦꯛ ꯂꯩꯊꯣꯔꯛꯄꯒ ꯂꯦꯝꯕꯒꯤ ꯃꯃꯥꯏ ꯃꯄꯥ ꯆꯞ ꯆꯥꯅ ꯂꯝ ꯈꯨꯅꯨ ꯑꯃ ꯈꯪꯄꯥꯏ ꯄꯥꯏꯁꯤꯜꯂꯛꯏ꯫ ꯂꯦꯝꯕ ꯈꯪꯄ꯭ꯔꯦꯛ ꯈꯪꯅ "ꯏꯃꯥ" ꯑꯁꯤ ꯍꯥꯏꯗꯨꯅ ꯂꯣꯡꯅ ꯍꯥꯏꯊꯔꯛꯏ꯫ ꯃꯁꯥ ꯑꯗꯨ ꯊꯀꯠꯈꯤꯕ ꯑꯗꯨꯅ ꯃꯊꯣꯡ ꯈꯪꯗ꯭ꯔꯤ, ꯊꯛ ꯊꯛ ꯅꯤꯛꯂꯤ꯫ ꯊꯪꯅꯕ ꯃꯤꯀꯨꯞꯇꯗꯤ ꯒ꯭ꯌꯥꯟ ꯂꯥꯛꯏ꯫ ꯃꯁꯥ ꯑꯗꯨ ꯊꯨꯀꯠꯄꯒ ꯂꯩꯕꯥꯛ ꯑꯗꯨꯗ ꯅꯤꯡꯒꯣꯡ ꯑꯗꯨ ꯌꯩꯈꯤꯕꯒ ꯁꯨꯒꯠꯂꯒ ꯍꯧꯒꯠꯂꯛꯏ꯫ ꯇꯣꯔꯆ ꯂꯥꯏꯠ ꯑꯗꯨꯁꯨ ꯃꯈꯨꯠꯇꯒꯤ ꯇꯥꯈ꯭ꯔꯕꯅꯤ꯫ ꯇꯣꯔꯆ ꯂꯥꯏꯠ ꯑꯗꯨ ꯂꯦꯝꯕꯒꯤ ꯃꯁꯥꯂꯣꯝꯗ ꯑꯣꯟꯁꯤꯜꯂꯒ ꯂꯥꯏꯠ ꯑꯗꯨ ꯀꯥꯞꯄꯒ ꯂꯩ꯫ ꯅꯣꯡꯁꯨ ꯊꯤꯠꯂꯤ ꯊꯤꯠꯂꯤ ꯆꯨꯔꯤ꯫ ꯂꯦꯝꯕꯁꯨ ꯑꯀꯤꯕ ꯄꯥꯈꯠꯄ ꯀꯌꯥꯅ ꯇꯣꯔꯆ ꯂꯥꯏꯠ ꯑꯗꯨ ꯐꯠ ꯈꯨꯟꯀꯠꯂꯒ ꯃꯁꯥ ꯑꯗꯨ ꯁꯤꯛꯂꯤ ꯁꯤꯛꯂꯤ ꯄ꯭ꯔꯞ ꯄ꯭ꯔꯞ ꯏꯃꯨꯡꯗ ꯆꯪꯉꯛꯏ꯫ ꯏꯃꯨꯡꯗ ꯍꯦꯛ ꯆꯪꯉꯛꯄꯒ ꯃꯁꯥ ꯑꯗꯨ ꯅꯦꯅꯥ ꯈꯔ ꯇꯥꯏ꯫ ꯊꯣꯡꯖꯥꯎ ꯑꯗꯨ ꯄꯣꯅꯥ ꯊꯥꯖꯤꯜꯂꯤ, ꯑꯗꯨꯒ ꯆꯥꯛꯈꯨꯝꯂꯣꯝꯗ ꯇꯞꯅ ꯇꯞꯅ ꯁꯤꯛꯂꯤ ꯁꯤꯛꯂꯤ ꯆꯪꯉꯛꯄꯒ ꯃꯍꯥꯛꯀꯤ ꯇꯨꯝꯐꯝ ꯀꯥ ꯑꯗꯣꯝꯗꯒꯤ ꯀ꯭ꯔꯦ ꯀ꯭ꯔꯦ ꯂꯥꯎꯕ ꯃꯈꯣꯜ ꯑꯃ ꯇꯥꯔꯛꯏ꯫ ꯂꯦꯝꯕ ꯆꯞ ꯂꯦꯞꯄꯤ, ꯑꯗꯨꯒ ꯃꯆꯤꯟꯗ "ꯀꯔꯤ ꯃꯈꯣꯜꯅꯣ ꯁꯤꯕꯣ? ꯁꯨꯝ ꯆꯥꯕꯁꯨ ꯃꯥꯟꯗꯦ" ꯑꯁꯤ ꯍꯥꯏꯗꯨꯅ ꯃꯍꯥꯛꯀꯤ ꯀꯥ ꯑꯗꯣꯝꯗ ꯇꯣꯔꯆ ꯂꯥꯏꯠ ꯑꯗꯣ ꯐꯠ ꯀꯥꯞꯁꯤꯜꯂꯤ꯫ ꯃꯍꯥꯛꯀꯤ ꯀꯥꯒꯤ ꯊꯣꯡ ꯑꯗꯣ ꯄꯗꯥꯔ ꯑꯃꯈꯛ ꯈꯟꯕꯅꯤ, ꯊꯣꯡ ꯑꯣꯏꯅ ꯄꯥꯟꯕꯗꯤ ꯅꯠꯇꯦ꯫ ꯄꯗꯥꯔ ꯑꯗꯨꯁꯨ ꯄꯥꯔꯞ ꯇꯧꯕ ꯐꯤ ꯑꯃꯅ ꯑꯣꯏꯕꯅꯤ꯫ ꯃꯇꯝ ꯑꯁꯤꯗꯅꯤ ꯄꯗꯥꯔ ꯑꯗꯣ ꯃꯃꯤ ꯁꯥꯃꯤ ꯑꯣꯏꯅ ꯎꯕ ꯐꯪꯂꯤ꯫ ꯃꯍꯥꯛꯀꯤ ꯀꯥꯗ ꯃꯨꯁꯤ ꯃꯨꯁꯤ ꯉꯥꯟꯕ ꯃꯩꯉꯥꯜ ꯑꯃꯈꯛ ꯊꯥꯜꯂꯤꯕ ꯑꯗꯣ ꯂꯦꯝꯕ ꯏꯉꯛꯉꯛꯏ꯫ "ꯑꯩꯕꯨ ꯀꯩꯅꯣꯗ ꯃꯩꯗꯤ ꯆꯥꯛꯈꯨꯝꯗ" ꯑꯁꯤ ꯍꯥꯏꯗꯨꯅ ꯃꯃꯥꯏ ꯑꯗꯨ ꯆꯥꯛꯈꯨꯝꯂꯣꯝꯗ ꯐꯠ ꯑꯣꯟꯊꯣꯛꯇꯨꯅ ꯌꯦꯡꯏ꯫ ꯆꯥꯛꯈꯨꯝ ꯑꯗꯨꯗ ꯃꯨꯁꯤ ꯃꯨꯁꯤ ꯃꯩꯉꯥꯜ ꯑꯗꯨꯗꯤ ꯑꯗꯨꯃꯛ ꯊꯥꯜꯂꯤ꯫ ꯂꯦꯝꯕ ꯃꯃꯥꯏ ꯑꯗꯨ ꯂꯩꯊꯣꯔꯛꯇꯨꯅ ꯃꯍꯥꯛꯀꯤ ꯀꯥ ꯇꯝꯅ ꯌꯦꯡꯉꯛꯏ꯫ ꯍꯟꯗꯛꯇꯤ ꯃꯍꯥꯛꯀꯤ ꯀꯥ ꯑꯗꯣ ꯃꯩꯉꯥꯜ ꯑꯗꯨ ꯐꯪꯈꯤꯗ꯭ꯔꯤ, ꯑꯃꯠꯇ ꯎꯈꯤꯗ꯭ꯔꯤ꯫ ꯂꯦꯝꯕ ꯉꯛꯅ ꯀꯥ ꯇꯝꯅ ꯄ꯭ꯔꯞ ꯄ꯭ꯔꯞ ꯆꯪꯉꯛꯏ, ꯑꯗꯨꯕꯨ ꯀꯥ ꯑꯗꯨꯗꯤ ꯀꯔꯤꯝꯇ ꯂꯩꯔꯝꯗꯦ, ꯍꯥꯟꯅꯒꯨꯝꯅ ꯑꯗꯨꯃꯛ ꯂꯩꯔꯝꯃꯤ꯫ ꯂꯦꯝꯕꯁꯨ ꯏꯉꯥꯎ ꯉꯥꯎꯅ "ꯋꯥꯈꯜ ꯑꯣꯏꯔ ꯃꯥꯜꯂꯤ" ꯑꯁꯤ ꯈꯟꯗꯨꯅ ꯊꯣꯔꯛꯂꯤ꯫ "ꯑꯁ ꯑꯩꯁꯨꯀꯣ ꯋꯥꯈꯜꯗꯤ ꯍꯥꯏꯁꯤꯅꯤ, ꯄꯨꯡꯗꯤ ꯌꯧꯔꯦꯗꯅ ꯇꯧꯔꯤꯕꯁꯤꯗꯤ" ꯇꯦꯕꯜꯗ ꯂꯩꯔꯤꯕ ꯘꯔꯤ ꯑꯗꯨꯗ ꯌꯦꯡꯏ꯫ ꯑꯗꯨꯕꯨ ꯍꯧꯖꯤꯛꯇꯤ ꯅꯨꯃꯤꯗꯥꯡꯒꯤ ꯄꯨꯡ 10:30 ꯇꯥꯔꯝꯂꯤ꯫ "ꯍꯩꯁ, ꯄꯨꯡꯁꯤꯗꯤ ꯌꯧꯔꯦꯗꯅ, ꯌꯧꯈ꯭ꯔꯦ" ꯑꯁꯨꯝꯅ ꯂꯦꯝꯕ ꯆꯥꯛꯈꯨꯝ ꯇꯝꯅ ꯆꯪꯂꯛꯂꯤ꯫ ꯆꯥꯛꯁꯨ ꯆꯥꯊꯣꯛꯂꯤ꯫ ꯉꯁꯤꯁꯨ ꯃꯍꯥꯛꯀꯤ ꯃꯁꯥ ꯑꯁꯤ ꯀꯤꯊꯤ ꯀꯤꯔꯨꯝ ꯇꯧꯕ ꯑꯃꯗꯤ ꯏꯇꯧ ꯇꯧꯏ꯫ ꯃꯤꯔꯣꯜꯒ ꯂꯩꯖꯗꯕꯒ ꯂꯨꯈꯥꯛ ꯆꯒꯨꯝ ꯑꯗꯨꯁꯨ ꯃꯁꯥꯅ ꯁꯦꯡꯖꯤꯜꯂꯤ, ꯑꯗꯨꯕꯨ ꯐꯦꯡꯕꯗꯤ ꯐꯦꯡꯗ꯭ꯔꯤ꯫ ꯅꯣꯡꯉꯥꯜꯂꯒ ꯐꯦꯡꯂꯒꯦ ꯍꯥꯏꯗꯨꯅ ꯃꯍꯥꯛꯅ ꯆꯥꯛ ꯇꯣꯛꯄ ꯃꯇꯝ ꯑꯗꯨꯗ ꯄꯨꯡꯁꯨ 12 ꯇꯥꯗꯨꯅ ꯂꯩꯔꯝꯂꯤ꯫ ꯅꯣꯡ ꯑꯗꯨꯁꯨ ꯑꯗꯨꯃꯛ ꯊꯤꯠꯂꯤ ꯊꯤꯠꯂꯤ ꯆꯨꯔꯤ꯫ ꯃꯔꯛ ꯃꯔꯛꯇ ꯅꯣꯡ ꯃꯃꯤꯠꯁꯨ ꯈꯥꯛꯏ꯫ ꯂꯦꯝꯕꯁꯨ ꯉꯁꯤꯗꯤ ꯃꯁꯥ ꯑꯗꯨ ꯋꯥꯔꯨꯕꯒ ꯀꯔꯤꯒ ꯇꯨꯝꯅꯤꯡꯕꯅ ꯈꯔ ꯈꯔ ꯆꯤꯡꯏ꯫ ꯍꯧꯖꯤꯛꯇꯤ ꯂꯦꯝꯕ ꯃꯍꯥꯛꯀꯤ ꯀꯥ ꯇꯝꯅ ꯄ꯭ꯔꯞ ꯄ꯭ꯔꯞ ꯆꯪꯉꯛꯏ꯫ ꯃꯨꯁꯤ ꯃꯨꯁꯤ ꯉꯥꯜꯂꯤꯕ ꯂꯦꯇꯔꯟꯒꯤ ꯃꯩꯉꯥꯜ ꯑꯗꯨꯁꯨ ꯀꯥ ꯑꯗꯨꯒꯤ ꯂꯝꯌꯥꯏ ꯑꯗꯨꯗ ꯊꯥꯜꯂꯤ꯫ ꯀꯥꯡꯈꯜ ꯑꯗꯨ ꯍꯥꯏꯐꯦꯠꯇꯪ ꯊꯥꯗꯔꯝꯂꯒ ꯀꯣꯛꯀ ꯃꯪꯒ ꯇꯥꯏꯅꯈꯤꯕꯗ ꯏꯁꯤ ꯁꯤꯈꯩ ꯇꯨꯝꯊꯈ꯭ꯔꯤ꯫ ꯂꯦꯝꯕ ꯍꯦꯛ ꯇꯨꯝꯊꯈꯤꯕꯒ ꯈꯨꯗꯣꯡꯆꯥꯕ ꯂꯧꯔꯒꯦ ꯃꯇꯥꯒꯨꯝ ꯅꯣꯡ ꯑꯗꯨꯁꯨ ꯑꯍꯧꯕ ꯃꯈꯣꯜ ꯑꯃꯗ ꯈꯥꯛꯂꯛꯏ꯫
ꯑꯌꯨꯛꯀꯤ ꯄꯨꯡ 5 ꯇꯥꯔꯛꯄ ꯑꯗꯨꯋꯥꯏꯗꯅꯤ ꯂꯦꯝꯕꯁꯨ ꯃꯤꯀꯞ ꯊꯣꯔꯛꯂꯤ ꯃꯃꯤꯠ ꯑꯗꯨ ꯅꯣꯏꯗꯨꯅ ꯍꯧꯒꯠꯂꯛꯏ ꯉꯔꯥꯡꯗ ꯂꯝꯌꯥꯏ ꯑꯗꯨꯗ ꯊꯥꯂꯝꯕ ꯂꯦꯇꯔꯟ ꯑꯗꯨꯁꯨ ꯃꯩ ꯃꯨꯠꯇꯨꯅ ꯂꯝꯌꯥꯏ ꯑꯗꯨꯗ ꯇꯥꯗꯨꯅ ꯂꯩꯔꯝꯃꯤ ꯂꯦꯝꯕꯅ ꯅꯍꯥꯟꯅ ꯇꯧꯔꯤꯅ ꯇꯧꯔꯤꯁꯤꯕꯣ ꯑꯩꯕꯨ ꯉꯔꯥꯡ ꯂꯦꯇꯔꯟ ꯑꯁꯤꯕꯨ ꯐꯖꯅ ꯃꯩꯉꯥꯜ ꯋꯥꯡꯅ ꯂꯩꯈꯠꯂꯒ ꯊꯝꯂꯝꯕꯗꯥꯏꯅꯤ ꯍꯧꯗꯣꯡꯅ ꯑꯣꯏꯔꯝꯂꯅꯤ ꯑꯁꯤ ꯍꯥꯏꯗꯨꯅ ꯂꯦꯝꯕ ꯐꯨꯛ ꯍꯧꯒꯠꯂꯤ ꯍꯦꯛ ꯍꯧꯒꯠꯂꯛꯄꯒ ꯀꯔꯤꯒꯨꯝꯕ ꯑꯃꯗ ꯈꯪꯅꯦꯟ ꯏꯠꯂꯨꯔꯦ ꯃꯈꯣꯡ ꯑꯗꯨ ꯈꯪꯊꯥꯡ ꯊꯥꯡꯀꯠꯂꯤ ꯈꯣꯡꯐꯝ ꯆꯥꯍꯧꯗꯕꯅ ꯅꯤꯡꯒꯣꯡ ꯌꯩꯅ ꯇꯨꯁꯜꯂꯤ ꯑꯌꯣ ꯑꯁꯤꯔꯦ ꯑꯁ ꯄꯦꯜꯂꯦꯍꯦ ꯃꯃꯥꯏ ꯑꯗꯨ ꯐꯠ ꯂꯩꯊꯣꯔꯛꯄꯗ ꯉꯔꯥꯡ ꯇꯦꯕꯜ ꯃꯊꯛꯇ ꯂꯩꯍꯧꯕ ꯗꯥꯏꯔꯤ ꯑꯗꯣ ꯐꯃꯨꯡ ꯑꯗꯨꯗꯒꯤ ꯈꯣꯡꯗꯥꯐꯝ ꯃꯐꯝ ꯑꯗꯨꯗ ꯗꯥꯏꯔꯤ ꯑꯗꯨ ꯇꯥꯗꯨꯅ ꯂꯩꯔꯝꯃꯤ ꯃꯇꯧ ꯑꯗꯨ ꯎꯕꯗ ꯂꯦꯝꯕꯗꯤ ꯇꯔꯪ ꯆꯠꯂꯤ ꯗꯥꯏꯔꯤ ꯑꯗꯨ ꯇꯞꯅ ꯈꯨꯟꯀꯠꯂꯤ ꯑꯗꯨꯒ ꯁꯦꯅꯥꯁꯤꯡ ꯑꯗꯣ ꯑꯃꯨꯛ ꯐꯥꯀꯠꯂꯒ ꯌꯦꯡꯉꯤ ꯑꯗꯨꯕꯨ ꯗꯥꯏꯔꯤ ꯑꯗꯨꯒꯤ ꯁꯦꯅꯥꯁꯤꯡ ꯑꯗꯣ ꯏꯍꯥꯡ ꯍꯥꯡꯉꯤ ꯏꯍꯥꯡ ꯍꯥꯡꯅ ꯂꯩꯔꯝꯃꯤ ꯂꯦꯝꯕ ꯃꯥꯏꯊꯣꯡ ꯆꯨꯛꯂꯞ ꯇꯧꯅ ꯍꯧꯒꯠꯂꯛꯏ ꯑꯗꯨꯒ ꯗꯥꯏꯔꯤ ꯑꯗꯨ ꯐꯖꯅ ꯈꯨꯝꯖꯤꯜꯂꯒ ꯇꯦꯕꯜ ꯑꯗꯨꯗ ꯊꯝꯂꯝꯂꯤ ꯍꯧꯖꯤꯛꯇꯤ ꯂꯦꯝꯕꯁꯨ ꯑꯌꯨꯛꯀꯤ ꯃꯁꯥ ꯑꯗꯣ ꯁꯦꯡꯗꯣꯛꯄ ꯂꯣꯏꯔꯤ ꯑꯌꯨꯛ ꯑꯗꯨꯁꯨ ꯑꯗꯨꯃꯛ ꯅꯣꯡ ꯑꯗꯣ ꯃꯪꯂꯤ ꯃꯪꯂꯤ ꯇꯧꯔꯤ ꯅꯣꯡꯊꯤ ꯅꯣꯡꯃꯪꯕ ꯍꯥꯏꯕꯗꯣ ꯑꯣꯏꯔꯤ ꯂꯦꯝꯕꯁꯨ ꯃꯁꯥ ꯁꯦꯡꯗꯣꯛꯄ ꯑꯗꯨ ꯂꯣꯏꯔꯗꯨꯅ ꯍꯧꯖꯤꯛꯇꯤ ꯃꯥꯒꯤ ꯀꯥꯗ ꯇꯝꯅ ꯆꯪꯉꯛꯏ ꯑꯗꯨꯒ ꯐꯛ ꯃꯆꯥ ꯑꯃ ꯊꯥꯗꯨꯅ ꯐꯝꯃꯤ ꯉꯔꯥꯡ ꯄꯥꯈꯤꯕ ꯗꯥꯏꯔꯤ ꯑꯗꯨꯗ ꯏꯔꯝꯂꯤꯕ ꯊꯥꯖꯤꯒꯤ ꯄꯨꯟꯁꯤ ꯋꯥꯔꯤ ꯑꯗꯨꯒꯤ ꯃꯈꯥꯁꯨ ꯈꯪꯅꯤꯡꯕ ꯄꯥꯅꯤꯡꯕ ꯀꯌꯥꯅ ꯃꯁꯥ ꯑꯗꯨ ꯂꯥꯡꯇꯛꯅꯔꯤ ꯍꯟꯖꯤꯟ ꯍꯟꯖꯤꯟ ꯗꯥꯏꯔꯤ ꯑꯗꯨꯒꯤ ꯁꯦꯅꯥꯁꯤꯡ ꯑꯗꯣ ꯐꯥꯛ ꯐꯥꯛꯇꯨꯅ ꯌꯦꯡꯉꯤ ꯑꯗꯨꯕꯨ ꯉꯔꯥꯡꯒꯤ ꯃꯈꯥ ꯑꯣꯏꯕ ꯁꯦꯅꯥꯁꯤꯡ ꯑꯗꯨꯗꯤ ꯑꯗꯨꯃꯛ ꯍꯥꯡꯗꯨꯅ ꯂꯩꯔꯝꯃꯤ ꯂꯦꯝꯕꯅ ꯀꯔꯤꯅꯣ ꯉꯁꯤꯁꯨ ꯑꯔꯦꯝꯕ ꯁꯦꯅꯥꯁꯤꯡ ꯑꯁꯤ ꯑꯗꯨꯃꯛ ꯍꯥꯡꯗꯨꯅ ꯂꯩꯔꯤꯕ ꯑꯁꯤꯕꯨ ꯃꯌꯦꯛ ꯑꯃꯠꯇ ꯇꯝꯂꯛꯇ꯭ꯔꯤꯕ ꯑꯁꯤꯕꯨ ꯑꯩꯕꯨ ꯉꯔꯥꯡ ꯈꯨꯠ ꯑꯁꯤ ꯑꯃꯨꯛ ꯊꯥꯡꯅ ꯂꯦꯟꯈꯤꯕꯗꯣ ꯉꯁꯤ ꯑꯃꯨꯛ ꯂꯦꯟꯗꯨꯅ ꯏꯈꯦꯡ ꯇꯥꯍꯟꯗꯨꯅ ꯌꯦꯡꯁꯤꯔꯥ ꯑꯁ ꯉꯔꯥꯡꯒꯤ ꯆꯩꯅꯥ ꯑꯗꯨ ꯈꯨꯠ ꯑꯣꯏ ꯑꯁꯤꯁꯨ ꯆꯤꯛꯂꯤ ꯆꯤꯛꯂꯤ ꯇꯧꯔꯤ ꯏꯄꯨ ꯃꯥꯏꯕ ꯇꯣꯝꯕꯅ ꯍꯥꯏꯕꯗꯨꯕꯨ ꯈꯨꯠ ꯑꯣꯏ ꯈꯛ ꯑꯣꯏꯒꯅꯤ ꯍꯥꯏꯈꯤꯕ꯭ꯔꯥꯅꯦ ꯍꯥꯏꯈꯤ ꯑꯗꯨꯗꯤ ꯍꯣꯏꯗ ꯑꯁꯨꯛ ꯌꯥꯝꯅ ꯌꯦꯡꯅꯤꯡꯉꯁꯤꯕꯨ ꯑꯃꯨꯛꯇ ꯌꯦꯡꯂꯒꯦ ꯑꯁꯤ ꯍꯥꯏꯗꯨꯅ ꯂꯦꯝꯕꯁꯨ ꯃꯍꯥꯛꯀꯤ ꯃꯈꯨꯠ ꯑꯣꯏ ꯊꯪꯕ ꯑꯗꯣ ꯉꯔꯥꯡ ꯁꯣꯛꯈꯤꯕꯒꯤ ꯐꯤꯖꯦꯠ ꯌꯦꯠꯁꯤꯜꯂꯤꯕ ꯑꯗꯣ ꯇꯞꯅ ꯇꯞꯅ ꯌꯦꯠꯁꯤꯜꯂꯤꯕ ꯐꯤꯁꯤꯡ ꯑꯗꯣ ꯂꯧꯊꯣꯔꯛꯏ ꯊꯥꯡ ꯑꯗꯨꯅ ꯁꯥꯡꯅꯒ ꯂꯦꯟꯈꯤꯕꯒ ꯆꯩꯅꯥ ꯑꯗꯨ ꯈꯥꯡꯂꯤ ꯃꯃꯥꯏ ꯑꯗꯨ ꯁꯨꯒꯠꯇꯨꯅ ꯐꯤꯁꯤꯡ ꯑꯗꯨ ꯂꯧꯊꯣꯛꯄ ꯂꯣꯏꯔꯤ ꯉꯔꯥꯡꯒꯤ ꯊꯥꯡ ꯑꯗꯨꯁꯨ ꯅꯥꯀꯟꯗ ꯇꯥꯗꯨꯅ ꯂꯩꯔꯤ ꯑꯁꯨꯝꯅ ꯂꯦꯝꯕ ꯗꯥꯏꯔꯤ ꯑꯗꯨꯒꯤ ꯂꯦꯝꯍꯧꯔꯤꯕ ꯑꯍꯥꯡꯕ ꯁꯤꯅꯥꯁꯤꯡ ꯑꯗꯣ ꯐꯥꯛꯇꯣꯛꯇꯨꯅ ꯊꯝꯃꯤ ꯑꯗꯨꯒ ꯁꯣꯛꯈꯤꯕ ꯗꯥꯛꯐꯝ ꯑꯗꯨꯗ ꯊꯥꯡ ꯑꯗꯨ ꯄꯥꯏꯗꯨꯅ ꯖꯦꯔꯦꯠ ꯂꯥꯎꯅ ꯈꯪꯆꯤꯡ ꯆꯤꯡꯏ ꯂꯦꯝꯕ ꯏꯃꯥ ꯍꯥꯏꯅ ꯈꯪꯂꯥꯎ ꯂꯥꯎꯏ ꯆꯩꯅꯥ ꯑꯗꯨꯅ ꯃꯤꯀꯨꯞ ꯈꯔ ꯑꯃꯗꯤ ꯂꯦꯝꯕꯁꯨ ꯃꯃꯤꯠ ꯑꯗꯨ ꯎꯏꯁꯤꯟꯗꯨꯅ ꯈꯥꯡꯏ ꯉꯥꯏꯍꯥꯛꯀꯤ ꯃꯇꯨꯡ ꯂꯦꯝꯕ ꯃꯃꯤꯠ ꯑꯗꯨ ꯇꯞꯅ ꯄꯥꯡꯊꯣꯔꯛꯂꯤ ꯑꯗꯨꯕꯨ ꯏꯈꯦꯡꯁꯤꯡ ꯑꯗꯣ ꯆꯩꯅꯥ ꯑꯗꯨꯗ ꯄꯨꯡꯆꯥꯏ ꯆꯥꯏꯗꯨꯅ ꯇꯥꯗꯨꯅ ꯂꯩꯔꯝꯃꯤ ꯀꯔꯤꯒꯨꯝꯕ ꯃꯌꯦꯛ ꯑꯃꯠꯇꯁꯨ ꯁꯥꯐꯣꯡꯂꯛꯇ꯭ꯔꯤ ꯂꯦꯝꯕ ꯏꯉꯛ ꯉꯛꯅ ꯃꯈꯨꯠ ꯌꯦꯠ ꯑꯗꯨꯅ ꯆꯩꯅꯥꯁꯤꯡ ꯑꯗꯣ ꯃꯊꯪ ꯃꯊꯪ ꯐꯥꯛꯇꯨꯅ ꯌꯦꯡꯉꯤ ꯑꯗꯨꯕꯨ ꯀꯔꯤꯒꯨꯝꯕ ꯃꯌꯦꯛ ꯑꯃꯠꯇ ꯏꯔꯝꯗꯦ ꯂꯦꯝꯕꯁꯨ ꯎꯄꯥꯏꯗꯤ ꯂꯩꯇꯦ ꯃꯈꯨꯠ ꯑꯣꯏ ꯊꯪꯕ ꯑꯗꯨꯁꯨ ꯏ ꯈꯛꯄ ꯀꯧꯕ ꯂꯩꯇꯦ ꯌꯥꯝꯅ ꯋꯥꯅ ꯈꯥꯡꯉꯤ ꯃꯅꯥꯛꯇ ꯇꯥꯔꯤꯕ ꯐꯤꯖꯦꯠ ꯑꯗꯨꯅ ꯑꯃꯨꯛ ꯌꯦꯠꯁꯤꯜꯂꯤ ꯃꯇꯝ ꯑꯁꯤꯗꯅꯤ ꯉꯁꯥꯏ ꯋꯥꯏ ꯃꯪꯗꯨꯅ ꯂꯩꯔꯝꯕ ꯅꯣꯡ ꯑꯗꯨꯁꯨ ꯃꯃꯤꯠ ꯑꯗꯨ ꯈꯪꯒꯥ ꯈꯛꯂꯛꯏ ꯃꯍꯥꯛꯀꯤ ꯀꯥꯒꯤ ꯊꯣꯡꯅꯥꯎ ꯑꯗꯨꯁꯨ ꯍꯥꯡꯗꯣꯛꯂꯒ ꯂꯩꯕꯅꯤ ꯅꯣꯡ ꯃꯃꯤꯠ ꯈꯥꯛꯄꯒꯤ ꯃꯩꯉꯥꯜ ꯑꯗꯣ ꯆꯪꯂꯛꯄꯒ ꯂꯦꯝꯕ ꯇꯨ ꯈ꯭ꯌꯥꯎ ꯆꯨꯡꯉꯤ ꯑꯌꯨꯛ ꯑꯣꯏꯖꯔꯕꯁꯨ ꯅꯣꯡ ꯃꯪꯕ ꯑꯗꯨꯅ ꯍꯧꯖꯤꯛꯇꯤ ꯅꯨꯃꯤꯗꯥꯡꯒꯨꯝꯅ ꯃꯝꯂꯤ ꯂꯦꯝꯕꯒꯤ ꯃꯈꯨꯠ ꯑꯗꯨꯁꯨ ꯏ ꯊꯣꯛꯏ ꯏ ꯊꯣꯛꯄ ꯂꯦꯞꯇ꯭ꯔꯤ ꯑꯗꯨꯃꯛ ꯕꯨꯔꯨ ꯕꯨꯔꯨ ꯊꯣꯛꯏ ꯃꯇꯝ ꯑꯁꯤꯗꯅꯤ ꯃꯍꯥꯛꯀꯤ ꯍꯥꯡꯗꯣꯛꯂꯤꯕ ꯊꯣꯡꯅꯥꯎ ꯑꯗꯨꯗꯒꯤ ꯀꯅꯥꯒꯨꯝꯕ ꯑꯃꯅ ꯀꯔꯤꯒꯨꯝꯕ ꯑꯃꯒꯤ ꯌꯥꯝꯅ ꯈꯧꯔꯥꯡꯕ ꯃꯅꯝ ꯅꯝꯕꯒꯨꯝꯅ ꯁꯨꯠ ꯁꯨꯠ ꯍꯥꯏꯗꯨꯅ ꯅꯝꯕꯒꯤ ꯃꯈꯣꯜ ꯑꯃ ꯇꯥꯔꯛꯏ ꯃꯈꯣꯜ ꯑꯁꯤ ꯇꯥꯔꯛꯄꯗꯒꯤ ꯂꯦꯝꯕ ꯍꯥꯡꯗꯣꯛꯂꯤꯕ ꯊꯣꯡꯅꯥꯎ ꯑꯗꯣ ꯈꯪꯌꯦꯡ ꯌꯦꯡꯊꯣꯔꯛꯏ ꯑꯗꯨꯕꯨ ꯀꯅꯥꯁꯨ ꯂꯩꯕꯗꯤ ꯎꯗꯦ ꯂꯦꯝꯕ ꯃꯁꯥ ꯑꯗꯨ ꯆꯤꯡꯅꯕ ꯄꯥꯈꯠꯄ ꯀꯌꯥꯅ
ꯑꯁꯣꯛꯄ ꯃꯈꯨꯠ ꯑꯗꯨꯁꯨ ꯃꯍꯥꯛꯀꯤ ꯁꯦꯠꯅꯕ ꯈꯨꯗꯩ ꯑꯃꯅ ꯆꯦꯠꯅ ꯀꯤꯁꯜꯂꯤ꯫ ꯑꯁꯨꯝꯅ ꯇꯧꯕꯗꯒꯤ ꯍꯧꯖꯤꯛꯇꯤ ꯏ ꯊꯣꯛꯂꯝꯕ ꯑꯗꯨꯁꯨ ꯊꯛꯈ꯭ꯔꯦ꯫ ꯑꯩ ꯏꯄꯨ ꯃꯥꯏꯕ ꯇꯣꯝꯕꯒꯤ ꯃꯅꯥꯛꯇ ꯆꯠꯂꯒ ꯍꯪꯂꯨꯕꯅ ꯐꯒꯗ꯭ꯔꯥ? ꯐꯒꯅꯤ꯫ ꯌꯥꯝꯅ ꯋꯥꯅ ꯍꯣꯠꯅꯗꯨꯅ ꯑꯌꯨꯛꯀꯤ ꯆꯥꯛ ꯑꯗꯣ ꯊꯣꯡꯅꯕ ꯍꯣꯠꯅꯔꯤ꯫ ꯑꯁꯣꯝꯗꯅ ꯍꯦꯝꯕꯁꯨ ꯑꯌꯨꯛ ꯑꯉꯟꯕ ꯑꯗꯨꯗ ꯍꯧꯒꯠꯇꯨꯅ ꯃꯁꯥ ꯁꯦꯡꯗꯣꯛꯂꯤ꯫ ꯇꯥꯃꯨꯕꯤꯗꯤ ꯃꯆꯥ ꯑꯗꯨ ꯃꯁꯥ ꯅꯨꯡꯉꯥꯏꯇꯕꯒ ꯀꯔꯤꯒ ꯍꯧꯒꯠꯇ꯭ꯔꯤ꯫ ꯍꯦꯝꯕꯅ, "ꯅꯨꯄꯤ, ꯃꯃꯥ, ꯇꯥꯕ꯭ꯔꯣ ꯅꯪꯕꯣ?" ꯇꯥꯃꯨꯕꯤꯅ, "ꯑꯁ, ꯂꯥꯡꯉꯛꯀꯅꯨ ꯍꯥꯏꯕꯅꯤ, ꯑꯉꯥꯡꯁꯤ ꯍꯧꯔꯛꯑꯅꯤ꯫ ꯃꯁꯥꯁꯤ ꯑꯍꯤꯡ ꯇꯨꯝꯗꯕꯒ ꯅꯣꯡꯉꯥꯜꯂꯝꯗꯥꯏ ꯇꯨꯝꯊꯈꯤꯕꯗ ꯉꯥꯏꯔꯤꯌꯦ꯫ ꯑꯩꯁꯨ ꯍꯧꯒꯠꯂꯒꯦ ꯇꯧꯕꯅꯤ." ꯍꯦꯝꯕꯅ ꯍꯥꯏꯔꯛꯏ, "ꯉꯥꯏꯈꯣꯅꯤ, ꯑꯋꯥꯡꯒꯤ ꯃꯥꯃ ꯇꯣꯝꯕ ꯍꯣꯏꯒꯤ ꯁꯨꯃꯥꯡ ꯑꯁꯤ ꯉꯁꯥꯏꯗꯒꯤꯅꯤ ꯅꯨꯄꯤ ꯑꯃ, ꯃꯁꯝꯒ ꯌꯥꯝꯅ ꯁꯥꯡꯕ ꯑꯃ ꯍꯪꯒꯥꯜ ꯍꯟꯗ ꯆꯠꯂꯒ ꯂꯩꯔꯤꯁꯤ ꯀꯅꯥꯕꯨ ꯑꯣꯏꯔꯤꯅꯣ ꯈꯪꯗꯦ." ꯇꯥꯃꯨꯕꯤꯅ ꯍꯥꯏꯔꯛꯏ, "ꯑꯣ, ꯃꯤ ꯑꯣꯏꯔꯝꯒꯅꯤꯌꯦ, ꯀꯅꯥꯅ ꯈꯪꯕꯅꯣ, ꯕꯨꯠ ꯁꯥꯟꯅꯕ ꯃꯤꯒꯤ ꯋꯥꯕꯣ꯫ ꯑꯩꯗꯤꯅꯦ ꯃꯣꯏꯗꯒ ꯆꯪꯕꯤ ꯂꯥꯛꯄꯤꯔꯨꯅꯨ ꯑꯁꯤ ꯍꯥꯏꯁꯤꯅꯤꯀꯣ, ꯅꯍꯥꯟꯗꯤ ꯀꯨꯏꯕꯨ ꯀꯨꯏꯗ꯭ꯔꯤ, ꯊꯥꯕꯨ ꯐꯥꯗ꯭ꯔꯤꯅꯦ, ꯃꯈꯣꯏꯒꯤ ꯃꯅꯤꯡꯗ ꯅꯠꯇ꯭ꯔꯣ ꯈꯨꯟ ꯊꯪꯅꯕꯗꯩ ꯍꯥꯏꯕ꯭ꯔꯥ ꯅꯨꯄꯤ ꯑꯃ ꯅꯣꯕꯥ ꯄꯥꯝꯕꯤ ꯑꯗꯨꯗ ꯊꯧꯔꯤ ꯌꯥꯜꯂꯝꯕꯗꯣ, ꯅꯨꯄꯤꯗꯨꯒꯤ ꯊꯋꯥꯏ ꯑꯗꯨ ꯑꯣꯏꯔꯝꯒꯅꯤ꯫ ꯑꯩꯗꯤ ꯀꯤꯀꯣ, ꯍꯥꯟꯅꯒ ꯌꯦꯡꯕꯤꯔꯨꯅꯨ." ꯍꯦꯝꯕ ꯉꯥꯏꯍꯥꯛꯇꯤ ꯇꯨꯃꯤꯟꯅ ꯂꯩ, ꯑꯗꯨꯒ ꯇꯞꯂꯞꯅ ꯍꯥꯏꯔꯛꯏ, "ꯍꯟꯗꯛ ꯅꯨꯃꯤꯠ ꯈꯔꯅꯤꯁꯤ ꯃꯥꯃ ꯇꯣꯝꯕ ꯑꯁꯤꯕꯨ ꯃꯄꯥꯜ ꯏꯄꯥꯟꯒ ꯏꯊꯣꯛ ꯊꯣꯛꯄ ꯎꯗꯦ꯫ ꯀꯔꯤ ꯐꯠꯇꯅꯨꯡꯗ ꯊꯣꯛꯂꯕ ꯖꯥꯠꯅꯣ ꯈꯪꯗꯦꯅꯦ ꯑꯩꯕꯨ." ꯇꯥꯃꯨꯕꯤꯅ, "ꯑꯣ ꯐꯔꯦ, ꯃꯥꯏ ꯊꯣꯛꯄ, ꯑꯩꯗꯤ ꯌꯦꯡꯕꯤꯔꯨꯅꯨ ꯍꯥꯏꯁꯤꯅꯤꯀꯣ, ꯑꯃꯠꯇ ꯌꯦꯡꯕꯤꯔꯨꯅꯨ꯫ ꯑꯩꯗꯤ ꯉꯝꯃꯣꯏꯀꯣ, ꯍꯌꯦꯡ ꯗꯁꯥꯒ ꯑꯃꯨꯛ ꯇꯥꯔꯛꯀꯅꯤ." ꯑꯁꯤ ꯍꯥꯏꯔꯝꯂꯒ ꯇꯥꯃꯨꯕꯤ ꯍꯧꯒꯠꯇꯨꯅ ꯀꯥ ꯑꯗꯨꯗꯒꯤ ꯊꯣꯛꯈ꯭ꯔꯦ꯫ ꯍꯦꯝꯕꯁꯨ ꯅꯨꯡꯁꯨꯛ ꯅꯨꯡꯖꯥꯅꯗꯨꯅ ꯐꯝꯗꯨꯅ ꯂꯩ꯫ ꯃꯥꯏꯊꯣꯡ ꯑꯗꯨꯗ ꯇꯦꯡꯕꯥꯡꯅꯤꯡꯕꯒꯤ ꯃꯃꯤ ꯑꯃꯗꯤ ꯇꯥꯔꯤ꯫ ꯇꯥꯃꯨꯕꯤꯅ ꯍꯥꯏꯔꯝꯂꯤꯕꯁꯤꯡ ꯑꯗꯣ ꯍꯦꯝꯕꯗꯤ ꯊꯑꯣꯏꯅ ꯈꯟꯖꯤꯜꯂꯨꯗꯦ꯫ ꯍꯦꯝꯕ ꯐꯨꯛ ꯍꯧꯒꯠꯇꯨꯅ ꯊꯣꯔꯛꯏ, ꯑꯗꯨꯒ ꯃꯥꯏꯕ ꯇꯣꯝꯕꯒ ꯃꯈꯣꯏꯒ ꯊꯪꯅꯔꯤꯕ ꯑꯋꯥꯡ ꯊꯪꯕ ꯁꯝꯕꯜ ꯑꯗꯣꯝꯗ ꯂꯥꯛꯏ꯫ ꯁꯝꯕꯜ ꯑꯗꯨꯁꯨ ꯂꯤꯊꯣꯛꯄ ꯌꯥꯒꯗꯕ ꯑꯍꯣꯕ ꯑꯃꯗꯤ ꯂꯩꯔꯤꯕꯅꯤ꯫ ꯑꯍꯣꯕ ꯑꯗꯨꯗ ꯂꯤꯊꯣꯔꯛꯂꯤ, ꯃꯥꯏꯕ ꯇꯣꯝꯕ ꯍꯣꯏꯒꯤ ꯏꯪꯈꯣꯜ ꯑꯗꯨꯁꯨ ꯂꯦꯞꯃꯨꯛ ꯋꯥꯡꯕ, ꯈ꯭ꯋꯥꯡꯃꯨꯛ ꯋꯥꯡꯕ ꯅꯥꯄꯤꯗꯅ ꯄꯨꯡꯁꯣꯡ ꯁꯣꯡꯏ, ꯄꯨꯡꯁꯨꯛ ꯁꯨꯛꯏ꯫ ꯃꯤꯔꯣꯜꯒ ꯂꯩꯖꯗꯕꯒ ꯃꯊꯟꯇꯅꯤ ꯆꯥꯎꯈ꯭ꯔꯕ ꯌꯨꯝ ꯑꯗꯨꯗ ꯂꯩꯔꯤꯕ꯫ ꯑꯍꯜꯒꯤ ꯃꯇꯝ ꯑꯣꯏꯁꯤꯜꯂꯛꯄꯒ ꯏꯪꯈꯣꯜ ꯑꯗꯨꯁꯨ ꯃꯍꯩ ꯃꯔꯣꯡ ꯑꯦꯟꯁꯥꯡ ꯅꯥꯄꯤ ꯑꯃꯠꯇ ꯊꯥꯗꯦ꯫ ꯍꯦꯛ ꯌꯦꯡꯕꯗ ꯂꯥꯏ ꯇꯤꯟ ꯀꯌꯥꯅ ꯆꯥꯛꯇꯥꯒꯗꯕ ꯃꯐꯝ ꯑꯃꯗꯤ ꯃꯥꯜꯂꯤ꯫ ꯏꯪꯈꯣꯜ ꯑꯁꯤꯁꯨ ꯍꯦꯝꯕꯁꯨ ꯅꯥꯄꯤ ꯈꯔ ꯂꯟꯕ ꯖꯒꯥ ꯑꯃꯗ ꯂꯨꯝꯗꯨꯅ ꯂꯩꯔꯤ꯫ ꯃꯥꯏꯕ ꯇꯣꯝꯕ ꯍꯣꯏꯒꯤ ꯁꯨꯃꯥꯡ ꯇꯝꯅ ꯀꯣꯏꯌꯦꯡ ꯌꯦꯡꯉꯛꯏ꯫ ꯃꯇꯝ ꯑꯁꯤꯗꯅꯤ ꯇꯨꯡꯂꯣꯝꯗꯒꯤ ꯈꯨꯠ ꯑꯃꯅ ꯃꯅꯪꯒꯟ ꯑꯗꯨꯗ ꯁꯦꯠ ꯍꯥꯏꯅ ꯊꯥꯔꯛꯏ꯫ ꯍꯦꯝꯕ ꯈꯪꯄ꯭ꯔꯦꯛ ꯈꯪꯅ ꯃꯃꯥꯏ ꯑꯗꯨ ꯂꯩꯊꯣꯔꯛꯏ꯫ ꯇꯥꯃꯨꯕꯤ ꯑꯁꯥꯎꯕ ꯃꯤꯠꯌꯦꯡ ꯑꯃꯒ ꯂꯣꯏꯅꯗꯨꯅ ꯃꯄꯨꯔꯣꯏꯕ ꯍꯦꯝꯕꯗ ꯃꯨꯟꯅ ꯌꯦꯡꯉꯛꯏ꯫ ꯍꯦꯝꯕꯁꯨ ꯇꯥꯃꯨꯕꯤ ꯑꯣꯏꯔꯝꯕ ꯑꯗꯨꯗ ꯃꯁꯥ ꯑꯗꯨ ꯏꯪꯊꯖꯩ꯫ ꯃꯇꯝ ꯑꯁꯤꯗꯅꯤ "ꯇꯥꯃꯣ, ꯇꯥꯃꯣ" ꯑꯁꯤ ꯍꯥꯏꯅ ꯍꯦꯝꯕ ꯍꯣꯏꯒꯤ ꯃꯪꯒꯣꯜ ꯂꯣꯝꯗꯒꯤ ꯇꯥꯃꯨꯕꯤꯒꯤ ꯈꯣꯟꯖꯦꯜꯗ ꯀꯧꯕ ꯑꯗꯨ ꯇꯥꯔꯛꯏ꯫ ꯍꯦꯝꯕ ꯃꯁꯥ ꯑꯗꯨ ꯇꯨ ꯆꯨꯡꯕ ꯈꯪꯍꯧꯗꯦ꯫ ꯃꯈꯣꯏꯒꯤ ꯃꯪꯒꯣꯜ ꯂꯣꯝꯗ ꯌꯦꯡꯊꯣꯔꯛꯄꯗ ꯇꯥꯃꯨꯕꯤꯅ ꯃꯪꯒꯣꯜ ꯗꯥꯔꯤ ꯑꯗꯨꯗ ꯂꯦꯞꯇꯨꯅ ꯀꯧꯔꯤꯕ ꯑꯗꯣ ꯃꯍꯥꯛꯁꯨ ꯎꯔꯤ꯫ ꯍꯦꯝꯕ ꯃꯇꯨꯡꯗ ꯂꯦꯞꯂꯝꯂꯤꯕ ꯁꯛꯇꯝ ꯑꯗꯨꯗ ꯑꯃꯨꯛ ꯌꯦꯡꯊꯣꯔꯛꯏ꯫ ꯁꯛꯇꯝ ꯑꯗꯣ ꯇꯥꯃꯨꯕꯤꯒꯤ ꯁꯛꯇꯝꯗꯒꯤ ꯃꯨꯁꯤꯟ ꯃꯨꯕ ꯆꯕꯣꯠ ꯆꯕꯣꯠ ꯂꯥꯎꯕ ꯃꯥꯏꯊꯣꯡ ꯑꯃꯗ ꯑꯣꯟꯊꯣꯔꯛꯏ꯫ ꯍꯦꯝꯕꯅ "ꯏꯃꯥ" ꯑꯁꯤ ꯍꯥꯏꯗꯨꯅ ꯈꯪꯂꯥꯎ ꯂꯥꯎꯔꯛꯏ꯫ ꯑꯗꯨꯒ ꯃꯃꯥꯏ ꯑꯗꯨ ꯃꯈꯨꯠꯅ ꯈꯨꯝꯗꯨꯅ ꯃꯐꯝ ꯑꯗꯨꯗ ꯀꯣꯟꯁꯤꯟꯗꯨꯅ ꯂꯩꯈ꯭ꯔꯦ꯫ ꯇꯥꯃꯨꯕꯤꯅ ꯃꯄꯨꯔꯣꯏꯕꯅ ꯂꯥꯎꯈꯤꯕ ꯑꯗꯣ ꯈꯣꯟꯖꯦꯜ ꯑꯗꯨ ꯇꯥꯕꯗꯒꯤ ꯑꯀꯣꯏꯕ ꯑꯗꯨꯗ ꯀꯣꯏꯌꯦꯡ ꯌꯦꯡꯉꯛꯏ꯫ ꯍꯧꯖꯤꯛꯇꯤ ꯎꯔꯤ꯫ ꯍꯦꯝꯕꯅ ꯃꯥꯏꯕ ꯇꯣꯝꯕ ꯍꯣꯏꯒꯤ ꯏꯪꯈꯣꯜ ꯑꯗꯨꯗ ꯅꯥꯄꯤ ꯃꯔꯛ ꯑꯗꯨꯗ ꯂꯩꯔꯤꯕ ꯑꯗꯣ꯫ ꯇꯥꯃꯨꯕꯤꯅ ꯄ꯭ꯔꯞ ꯄ꯭ꯔꯞ ꯆꯦꯟꯁꯤꯜꯂꯛꯏ꯫ "ꯇꯥꯃꯣ, ꯇꯥꯃꯣ, ꯀꯩꯗꯧꯔꯒꯦ? ꯁꯦ, ꯇꯥꯃꯣ, ꯅꯈꯨꯠꯇꯨ ꯑꯃꯨꯛꯇ ꯂꯧꯊꯣꯛꯑꯣ꯫ ꯁꯦ, ꯇꯥꯃꯣ, ꯑꯩꯅꯤ." ꯍꯦꯝꯕ ꯃꯈꯨꯠ ꯑꯗꯨꯗꯤ ꯁꯨꯡꯂꯧ ꯂꯧꯊꯣꯛꯇꯦ꯫ ꯃꯆꯤꯟꯗ ꯑꯁꯨꯝꯅ ꯁꯣꯜꯂꯤ, "ꯑꯩ ꯅꯪꯒꯤ ꯁꯛꯇꯝꯗꯣ, ꯑꯩꯕꯨ ꯍꯥꯠꯄꯤꯒꯅꯨ." ꯇꯥꯃꯨꯕꯤꯅ, "ꯇꯥꯃꯣ, ꯁꯦ, ꯑꯩꯅꯤ, ꯀꯅꯥꯅꯣ ꯅꯪꯅ ꯀꯤꯔꯤꯕꯣ? ꯀꯅꯥꯁꯨ ꯂꯩꯇꯤꯌꯦ." ꯑꯁꯤ ꯍꯥꯏꯗꯨꯅ ꯇꯥꯃꯨꯕꯤꯅ ꯍꯦꯝꯕꯒꯤ ꯃꯃꯥꯏ ꯈꯨꯝꯂꯤꯕ ꯃꯈꯨꯠ ꯑꯗꯨ ꯂꯧꯊꯣꯛꯅꯕ ꯍꯥꯏꯗꯨꯅ
kanna mu'i hembadi adumak ki haiduna makhut adu khumduna leiri tamubi di hembagi makhut adu lauthoknaba haiduna adumak hotnari phana kuina lauthok haiba sungya yari tamubi khonjel adu kuina tarakpa aduda tamubi oira male khantuna hemba mamai khumliba makhut adu tapna lauthora hausikti kanasu leiramdri mahagi nupi tamubi manakta leirammi hemba yamna thajadana tamubigi mamai ado paiduna makhut aduna nali tamubina tamo kaidoragi asida kaidoramino hembadi ngayakti khumdi aduma mahagi nupigi mamai ado koina nali aduga ingakna akoiba aduda mami adu fakli yengi hembana ai horin hairagi chalasi asi haiduna maiba tombo hoigi inkhol adudagi chambal ado phawduraki hek tawbaga nupa amagi khonjelda awaba saina khol phangbugumna khonjel amada asi haiduna khanglaw lawrai khonjel hauna hemba amasung tamubi chap lepi hembana khanano hausikidobo ma matombadi mankreda hainari ngai matam asida amukasu asi haiduna ahubu makhol amada lawrai tamubina tamo lao yum changasi asi haiduna hemgi khudang adu paiduna chingduna sambal adu lithorakli haujikti makhoi anisu imungda changlakli imung hek yawbaga tamubina thong adu setna lonsilli aduga asumna hairi tamo karigino tamona aina haiba asuk yamna indrisibo aina changbidunu haikibada ngairi aduga tamona asi haiduna tamubi adu mamai adu leithoktuna chut kappi hemba sor sangna amukta hanthajai aduga asumna hairi tamubi aina ngonda wa haigi nang amukta lana khankhinu tamubi di adamak chut kappi hembana aina piklingai matamda ima ipa nauna kaina khrabada ai kayagi matik waki aina nongwi chara amata saba fangnaba hotnabada kayada wakiba sadabadana isa ase sor honba waraklaba matam aduda ngasi phatre hairiba mama tombase mahakna aibu chak pijabiki aduda sunattana aibu ipangal chauti phauba sei 13 surakpa matam adu phauba mahakna aibu puk thapi rakhibani asi haiduna hembasu khamba yada mitu pirang ihaurei hemagi wadu tabada tamubi kaplamba adu tokli aduga mapuroiba hembada onsilaga nungsina yengjai matam asida ikhang khangawtana akiba fanglaba nupi amagi khonjelda khek laung nokpagi khonjel amatarei khonjel adu maiba tombagi yumlomdagini khonjel asiga ikan kanadana nupa amagi khonjelda amuk asi haiduna makhol hauna laurei wari asigi ahum sabasaru matang seloisari wari ase pathok sapa matamda soikilan khibi yarabasu mayam ngapiyu wari asigi season 1 oikiba khudop ado full story oina thagat chanaba sema sabaloi adubu file aduki matik chawba ama oibana hayeng natraga hangsit asi phawdi sangani asi phangdi mayam ngaibiro asige iroilana wari asigi makha karikram torpa haibadu mathangi numitta mayam punna ngai minarasi